ꯏꯃꯥ ꯏꯕꯦꯝꯃ! ꯑꯣ ꯏꯃꯥ ꯏꯕꯦꯝꯃ! ꯀꯩꯅꯣ ꯁꯤꯕꯨ ꯇꯨꯝꯕ ꯑꯝꯇ ꯍꯧꯒꯠꯅꯗ꯭ꯔꯤꯕꯣ? ꯉꯔꯥꯡꯗꯤ ꯉꯟꯅ ꯆꯠꯀꯗꯕꯅꯤ, ꯄꯨꯡ 5 ꯃꯃꯥꯡꯗ ꯂꯥꯛꯑꯣ ꯍꯥꯏꯔꯝꯕꯅꯤ꯫ ꯈꯪꯗ꯭ꯔꯦꯗ, ꯂꯨꯍꯣꯡꯕ ꯅꯣꯡꯉꯥꯟꯕ ꯊꯕꯛ ꯆꯠꯁꯦ ꯍꯥꯏꯁꯤꯕꯨ ꯒ꯭ꯌꯥꯟ ꯑꯝꯇ ꯇꯥꯗ꯭ꯔꯦꯗ꯫ ꯇꯁꯦꯡꯕꯗꯤ ꯁꯛꯍꯦꯟꯅ ꯌꯨꯝꯗ ꯂꯩꯅꯤꯡꯗꯕꯒꯤ ꯉꯥꯎꯔꯤ ꯐꯩꯔꯤ ꯄꯪꯍꯥꯏ ꯍꯥꯏꯈꯤꯕ ꯋꯥꯅꯤ꯫ ꯑꯗꯨꯃꯛꯅ ꯊꯕꯛ ꯊꯣꯏꯅ ꯂꯩꯔꯨꯕꯒꯤ ꯋꯥ ꯅꯠꯇꯦ꯫ ꯊꯥꯖ ꯙꯨꯞ ꯊꯥꯕ ꯂꯣꯏꯔꯗꯨꯅ ꯒꯦꯠꯇꯨ ꯇꯞꯅ ꯍꯥꯡꯗꯣꯔꯛꯏ꯫ ꯀꯨꯃꯥꯔ ꯊꯥꯖꯒꯤ ꯆꯤꯡꯂꯦꯝꯅ ꯐꯖꯕ ꯃꯧ ꯑꯃꯒꯤ ꯑꯋꯥꯠꯄ ꯃꯆꯦꯠ ꯑꯃꯠꯇ ꯌꯥꯎꯗ ꯂꯦꯝꯖꯕ ꯃꯇꯧꯁꯤ ꯎꯕꯗ ꯅꯣꯛꯐꯦꯠ ꯇꯧꯅ ꯆꯪꯂꯛꯂꯒ ꯋꯥꯍꯩ ꯈꯔ ꯍꯥꯏꯔꯛꯏ꯫ ꯏꯕꯦꯝꯃ, ꯄꯥꯕꯨꯡꯒꯤ ꯏꯃꯥꯍꯣꯏꯗꯤ ꯑꯃꯠꯇ ꯍꯧꯒꯠꯅꯗ꯭ꯔꯤꯕꯔꯥ? ꯅꯨꯡꯇꯤꯒꯤꯗꯤ ꯌꯥꯝꯅ ꯉꯟꯅ ꯍꯧꯒꯠꯄꯅꯤꯅꯦ꯫ ꯍꯣꯏ, ꯉꯁꯤꯕꯨꯗꯤ ꯑꯩꯁꯨ ꯈꯔ ꯉꯜꯂꯦ꯫ ꯀꯀꯥ, ꯉꯔꯥꯡꯗꯣ ꯊꯕꯛ ꯈꯔ ꯋꯥꯅꯔꯨꯕꯒꯤ ꯍꯧꯒꯠꯅꯗ꯭ꯔꯤꯌꯦ꯫ ꯌꯥꯅꯤ, ꯑꯩ ꯑꯗꯨꯝ ꯍꯧꯗꯣꯛꯆꯔꯛꯀꯦ꯫ ꯀꯀꯥꯁꯨ ꯉꯥꯛꯇ ꯂꯦꯛꯁꯤꯟꯕꯤꯔꯛꯑꯣ꯫ ꯍꯣꯏꯗ, ꯍꯣꯏꯗ꯫ ꯑꯩꯁꯨꯅꯦ, ꯉꯁꯤꯁꯦ ꯊꯕꯛ ꯈꯔ ꯌꯥꯝꯕꯗꯨꯗ ꯉꯔꯥꯡꯗꯣ ꯏꯕꯨꯡꯉꯣ ꯁꯥꯔꯅ ꯊꯕꯛ ꯑꯃꯗ ꯆꯠꯂꯨꯁꯤ, ꯑꯌꯨꯛ ꯉꯟꯅ ꯂꯥꯛꯎ ꯍꯥꯏꯕꯗꯨꯗ ꯊꯦꯡꯈꯤꯕ ꯇꯥꯔꯦ ꯍꯥꯏꯗꯨꯅ ꯍꯣꯕꯦ ꯍꯣꯕꯦ ꯂꯥꯛꯂꯤꯕꯅꯤ꯫ ꯀꯨꯃꯥꯔꯁꯤ ꯁꯛꯍꯦꯟꯒꯤ ꯑꯆꯥꯟꯕ ꯄ꯭ꯔꯥꯏꯚꯦꯠ ꯁꯦꯀ꯭ꯔꯦꯇꯔꯤ ꯑꯣꯏꯅ ꯊꯝꯕꯅꯤ꯫ ꯌꯨꯝꯁꯤꯗ ꯃꯥ ꯏꯇꯠ ꯇꯠꯇꯅ ꯇꯨꯝꯕ ꯆꯥꯕ ꯇꯧꯗꯨꯅ ꯂꯩꯔꯤꯕꯅꯤ꯫ ꯑꯗꯨꯕꯨ ꯊꯥꯖꯅꯗꯤ ꯈꯪꯖꯗꯕꯅ ꯇꯔꯥꯝ ꯇꯔꯥꯝ ꯀꯧꯁꯤꯟꯕꯁꯤ ꯎꯕꯗ ꯀꯨꯃꯥꯔ ꯅꯣꯛꯐꯦꯠ ꯇꯧꯅ ꯈꯪꯅꯗꯕ ꯏꯃꯨꯡꯒꯨꯝ ꯊꯥꯖꯒꯤ ꯃꯇꯨꯡꯗ ꯃꯣꯜꯂꯤ ꯃꯣꯜꯂꯤ ꯏꯟꯅꯔꯛꯇꯨꯅ ꯋꯥꯗꯨ ꯃꯈꯥ ꯇꯥꯔꯛꯏ꯫ ꯏꯕꯦꯝꯃ, ꯁꯥꯔ ꯏꯕꯨꯡꯉꯣꯗꯨꯕꯨ ꯍꯧꯒꯠꯈ꯭ꯔꯕꯅꯦ? ꯀꯀꯥ, ꯍꯧꯒꯠꯇ꯭ꯔꯤꯌꯦ꯫ ꯑꯩ ꯑꯗꯨꯝ ꯍꯧꯗꯣꯔꯛꯀꯦ꯫ ꯁꯛꯍꯦꯟꯅ ꯂꯨꯍꯣꯡꯕꯒꯤ ꯃꯇꯥꯡꯗ ꯇꯧꯈꯤꯕ ꯃꯔꯩ ꯃꯌꯥꯝꯗꯨꯒ ꯍꯥꯏꯔꯨꯔꯕꯗꯤ ꯃꯥ ꯅꯨꯄꯤ ꯃꯆꯥꯁꯤꯕꯨ ꯐꯖꯅ ꯂꯣꯏꯅꯕꯤꯔꯝꯒꯅꯤ ꯍꯥꯏꯕꯗꯤ ꯃꯥ ꯊꯥꯖꯗꯦ꯫ ꯑꯗꯨꯝꯅꯗꯤ ꯑꯣꯏꯔꯒ ꯐꯖꯕꯗ ꯉꯥꯎꯗꯕ, ꯑꯍꯥꯎꯕꯕꯨ ꯆꯥꯅꯤꯡꯗꯕ ꯉꯁꯤꯒꯤ ꯇꯥꯏꯕꯪꯄꯥꯜꯁꯤꯗ ꯀꯅꯥꯕꯨ ꯂꯩꯔꯝꯒꯅꯤ? ꯑꯗꯨꯃꯛꯅ ꯊꯥꯖꯅ ꯁꯛꯍꯦꯟꯕꯨꯗꯤ ꯂꯥꯏꯅ ꯈꯨꯗꯨꯝ ꯆꯟꯕ ꯉꯝꯈꯤꯅꯤ ꯍꯥꯏꯕ ꯃꯥ ꯈꯪꯏ꯫ ꯑꯗꯨꯕꯨ ꯁꯛꯍꯦꯟꯒꯤ ꯃꯒꯨꯟ ꯈꯪꯕꯅ ꯅꯨꯄꯤ ꯃꯆꯥꯁꯤꯕꯨ ꯇꯊꯤ ꯇꯊꯤ ꯑꯃꯨꯛ ꯆꯩꯕꯤꯕ ꯇꯥꯔꯦ ꯈꯟꯗꯨꯅ ꯋꯥꯗꯨ ꯈꯖꯤꯛ ꯊꯩꯗꯣꯔꯛꯏ꯫ ꯑꯦ, ꯏꯕꯦꯝꯃ, ꯍꯧꯗꯣꯛꯎꯔꯅꯨ꯫ ꯌꯥꯝꯅ ꯊꯦꯡꯕꯁꯨ ꯅꯠꯇ꯭ꯔꯤꯗ꯫ ꯃꯥꯅ ꯈꯪꯅ ꯑꯗꯨꯝ ꯍꯧꯒꯠꯆꯔꯛꯁꯅꯤ꯫ ꯀꯀꯥꯁꯨꯅꯦ, ꯑꯁꯥꯏꯗ ꯉꯥꯏꯍꯥꯛ ꯉꯥꯏꯔꯒꯦ꯫ ꯆꯠꯂꯣ, ꯆꯠꯂꯣ, ꯅꯪꯁꯨ ꯅꯊꯧ ꯇꯧꯖꯔꯨꯔꯣ꯫ ꯃꯥꯁꯨ ꯃꯆꯤꯟꯗ ꯍꯥꯏꯖꯕꯒꯤ ꯋꯥꯅꯤ꯫ ꯉꯔꯥꯡ ꯅꯨꯃꯤꯗꯥꯡ ꯃꯄꯨꯔꯣꯏꯕꯒꯤ ꯃꯇꯧꯗꯨꯅ ꯃꯥ ꯇꯁꯦꯡꯅ ꯃꯅꯥꯛꯇ ꯆꯪꯕ ꯐꯥꯎꯕ ꯇꯜꯂꯕꯅꯤ꯫ ꯑꯗꯨꯕꯨ ꯑꯍꯟꯁꯤꯅ ꯋꯥ ꯍꯦꯟꯅ ꯈꯪꯖꯤꯜꯂꯛꯄꯁꯤꯗ ꯊꯥꯖ ꯅꯣꯛꯐꯦꯠ ꯇꯧꯅ ꯁꯣꯔ ꯑꯃ ꯁꯥꯡꯅ ꯍꯣꯟꯗꯣꯛꯏ꯫ ꯍꯣꯏ, ꯑꯗꯣ ꯀꯀꯥ, ꯏꯃꯨꯡꯗ ꯉꯥꯛꯇ ꯐꯝꯕꯤꯔꯝꯃꯣ, ꯑꯩ ꯆꯥ ꯂꯣꯜꯂꯛꯀꯦ꯫ ꯌꯥꯔꯦꯗ, ꯌꯥꯔꯦꯗ, ꯂꯣꯜꯂꯨꯔꯅꯨ, ꯏꯆꯥ ꯋꯥꯅꯕꯅꯦ꯫ ꯀꯀꯥ, ꯆꯥ ꯂꯣꯟꯕꯕꯨ ꯀꯩꯗꯧꯕꯒꯤ ꯋꯥꯗꯣꯏꯅꯣ? ꯀꯨꯏꯔꯣꯏꯌꯦ, ꯑꯩ ꯊꯨꯅ ꯂꯣꯜꯂꯛꯀꯦ꯫ ꯐꯔꯦ, ꯐꯔꯦ, ꯏꯆꯥꯅ ꯌꯥꯗ꯭ꯔꯕꯅꯤꯅ ꯂꯣꯜꯂꯨꯔꯣ, ꯂꯣꯜꯂꯨꯔꯣ꯫ ꯉꯁꯤꯗꯤ ꯏꯆꯥꯒꯤ ꯈꯨꯠ ꯌꯦꯡꯕ ꯇꯥꯔꯦꯗꯅ꯫ ꯍꯣꯏ ꯀꯀꯥ꯫ ꯊꯥꯖꯒꯤ ꯏꯆꯝ ꯆꯝꯖꯕ ꯃꯇꯧ, ꯃꯤ ꯂꯣꯏꯅꯕ ꯍꯩꯕꯁꯤꯅ ꯀꯨꯃꯥꯔꯗꯤ ꯃꯆꯥꯒꯨꯝ ꯀꯥ ꯍꯦꯟꯅ ꯅꯨꯡꯁꯤꯊꯣꯛꯈ꯭ꯔꯦ꯫ ꯅꯨꯄꯤ ꯃꯆꯥꯗꯨꯅ ꯆꯪꯈꯤꯕ ꯑꯗꯨ ꯌꯦꯡꯗꯨꯅ ꯃꯆꯤꯟꯗ ꯇꯞꯂꯞꯅ ꯁꯣꯜꯍꯧꯏ꯫ ꯇꯁꯦꯡꯅ ꯄꯥꯕꯨꯡꯅ ꯍꯥꯏꯕꯗꯨ ꯆꯨꯝꯃꯤꯗꯅ꯫ ꯑꯣꯟꯊꯣꯛꯅ ꯏꯪ ꯂꯦꯝꯅ ꯐꯖꯈ꯭ꯔꯦ ꯋꯥꯅꯤ꯫ ꯋꯥꯉꯥꯡ ꯈꯣꯟꯗꯥꯅ ꯅꯨꯡꯁꯤꯔꯤꯕ, ꯊꯧꯒꯜꯂꯣꯟ ꯕꯦꯕꯥꯔꯅ ꯈꯪꯉꯤꯕ꯫ ꯁꯤꯗꯕꯨ ꯏꯕꯨꯡꯉꯣꯅ ꯄꯥꯝꯗꯦꯅ ꯆꯦꯜꯂꯤꯕꯅꯤꯅꯦ꯫ ꯊꯥꯖ ꯏꯃꯨꯡ ꯆꯪꯂꯛꯄꯗ ꯃꯅꯤꯆꯟꯗ꯭ꯔꯒ ꯊꯥꯔꯤꯛꯀꯁꯨ ꯃꯌꯥꯏ ꯀꯥꯒꯤ ꯁꯣꯐꯥꯗꯨꯗ ꯐꯝꯂꯒ ꯋꯥꯔꯤ ꯁꯥꯟꯅꯗꯨꯅ ꯂꯩꯔꯝꯃꯤ꯫ ꯊꯥꯖ ꯊꯥꯡꯂꯝꯕ ꯈꯣꯡꯊꯥꯡꯗꯨ ꯆꯞ ꯂꯦꯞꯇꯨꯅ ꯑꯅꯤꯗꯨꯗ ꯑꯣꯟꯁꯤꯜꯂꯛꯏ꯫ ꯕꯕꯥ, ꯃꯄꯥꯟꯗ ꯃꯤ ꯑꯃ ꯂꯥꯛꯍꯧꯋꯦ꯫ ꯀꯅꯥꯅꯣꯅꯦ ꯂꯥꯛꯏꯕꯣ? ꯆꯪꯉꯛꯎ ꯍꯥꯏꯌꯨꯗꯅ꯫ ꯍꯥꯏꯅꯔꯤꯉꯩ ꯑꯗꯨꯗ ꯀꯨꯃꯥꯔꯁꯨ ꯃꯣꯂꯤ ꯃꯣꯂꯤ ꯆꯪꯂꯛꯂꯦ꯫ ꯃꯗꯨ ꯎꯕꯗ ꯃꯅꯤꯆꯟꯗ꯭ꯔ ꯅꯣꯛꯐꯦꯠ ꯇꯧꯅ ꯋꯥꯍꯩ ꯈꯔ ꯍꯥꯏꯔꯛꯏ꯫ ꯊꯥꯖꯁꯨ ꯍꯣꯏ ꯃꯥꯏ ꯍꯥꯏꯔꯝꯗ ꯀꯤꯆꯟ ꯂꯣꯝꯗ ꯆꯪꯈ꯭ꯔꯦ꯫ ꯍꯩꯃꯥ, ꯀꯨꯃꯥꯔ, ꯉꯁꯤꯗꯤ ꯑꯣꯟꯊꯣꯛꯅ ꯉꯟꯈ꯭ꯔꯦꯗ꯫ ꯀꯗꯥꯏꯗ ꯆꯠꯇꯧꯕ ꯂꯩꯒꯦ ꯅꯣꯏꯕꯨ? ꯆꯥꯎꯕꯁꯨ ꯃꯌꯨꯝꯗ ꯊꯕꯛ ꯑꯃ ꯂꯩꯔꯦ ꯍꯥꯏꯗꯅ ꯃꯇꯝ ꯈꯔ ꯁꯨꯇꯤ ꯂꯧꯒꯦꯅ ꯍꯥꯏꯔꯝꯕꯅꯤꯅꯦ꯫ ꯍꯣꯏ ꯄꯥꯕꯨꯡ, ꯑꯩꯉꯣꯟꯗꯁꯨ ꯉꯔꯥꯡ ꯏꯕꯨꯡꯉꯣꯅ ꯍꯥꯏꯔꯛꯑꯦ꯫ ꯑꯗꯣ ꯃꯥꯕꯨ ꯍꯧꯒꯠꯈ꯭ꯔꯕ ꯖꯥꯠꯂꯣ? ꯑꯌꯨꯛ ꯉꯟꯅ ꯂꯥꯛꯑꯣ, ꯊꯕꯛ ꯑꯝꯇ ꯆꯠꯂꯨꯁꯦ ꯍꯥꯏꯔꯛꯄꯅꯦ꯫ ꯑꯣ, ꯑꯣ, ꯍꯧꯕꯨ ꯍꯧꯒꯠꯂꯝꯈꯤꯔꯣꯏꯅꯦ ꯃꯥꯗꯤ꯫ ꯑꯌꯨꯛꯁꯤꯗ ꯀꯔꯤ ꯊꯕꯛ ꯂꯩꯕꯖꯥꯠꯅꯣ? ꯃꯃꯥ, ꯅꯪ ꯑꯃꯨꯛꯇ ꯍꯧꯗꯣꯛꯄꯤꯔꯨꯆꯣ, ꯅꯃꯧ ꯅꯨꯄꯤꯗꯣ ꯉꯥꯏꯗ꯭ꯔꯁꯨ꯫ ꯍꯣꯏ, ꯍꯣꯏ꯫ ꯑꯗꯣ, ꯀꯨꯃꯥꯔ, ꯆꯥꯒ ꯊꯛꯈꯤꯁꯤ꯫ ꯅꯪꯒꯤ ꯍꯧꯅꯕꯤ ꯍꯣꯕꯦ ꯍꯣꯕꯦ ꯇꯧꯕꯗꯣ ꯉꯁꯤꯗꯤ ꯌꯥꯔꯣꯏꯀꯣ꯫ ꯏꯃꯧꯒꯤ ꯃꯈꯨꯠꯁꯨ ꯌꯦꯡꯊꯣꯛꯈꯣ꯫ ꯍꯣꯔꯦꯟꯁꯨ ꯆꯥꯛ ꯆꯥꯒꯗꯕꯅꯤ꯫ ꯉꯁꯤꯗꯤ ꯏꯃꯥꯅ ꯍꯥꯏꯗ꯭ꯔꯁꯨ ꯑꯗꯨꯝ ꯆꯥꯗꯧꯅꯦ꯫ ꯊꯤꯗ, ꯑꯉꯥꯎꯕꯁꯤꯗꯤ꯫ ꯋꯥꯁꯦ ꯍꯥꯏꯔꯝꯂꯒ ꯊꯥꯔꯤꯛꯁꯨ ꯃꯆꯥꯅꯨꯄꯥꯕꯨ ꯍꯧꯗꯣꯛꯄ ꯀꯥꯔꯛꯏ꯫ ꯃꯆꯥꯅꯨꯄꯥꯅ ꯏꯁꯤ ꯁꯤꯅ ꯇꯨꯝꯗꯨꯅ ꯂꯩꯔꯝꯕꯗꯨ ꯎꯕꯗ ꯃꯆꯤꯟꯗ ꯇꯞꯂꯞꯅ ꯁꯣꯜꯂꯤ꯫ ꯇꯧꯔꯤꯁꯤ ꯌꯦꯡꯉꯨꯅꯦ, ꯃꯁꯤ ꯑꯉꯥꯡꯁꯦ꯫ ꯃꯤꯅ ꯁꯣꯝꯗꯅ ꯉꯥꯏꯗꯅ ꯂꯩꯔꯦ, ꯑꯗꯨꯒ ꯃꯥꯅ ꯑꯁꯨꯛ ꯊꯦꯡꯉꯕꯁꯤꯗ ꯀꯌꯥꯗ ꯅꯨꯡꯉꯥꯏꯅ ꯇꯨꯝꯃꯤꯕꯅꯣ ꯌꯦꯡꯉꯣꯕ꯫ ꯑꯁꯤ ꯍꯥꯏꯔꯒ ꯊꯥꯔꯤꯛ ꯃꯆꯥꯅꯨꯄꯥꯕꯨ ꯃꯁꯥ ꯅꯣꯝꯗꯨꯅ ꯍꯧꯗꯣꯛꯏ꯫ ꯍꯥꯏ, ꯏꯕꯨꯡꯉꯣꯆꯧꯕ, ꯏꯕꯨꯡꯉꯣꯆꯧꯕ, ꯅꯪꯕꯨ ꯇꯥꯕ꯭ꯔꯣ? ꯍꯩꯃꯥ, ꯄꯨꯝꯃꯦꯗꯅ ꯁꯤꯗꯤ꯫ ꯇꯥꯕ꯭ꯔꯣ ꯍꯥꯏꯕꯅꯦ ꯅꯪꯕꯣ? ꯍꯧꯒꯠꯂꯣꯅꯦ꯫ ꯅꯪ ꯇꯥ ꯀꯨꯃꯥꯔꯁꯨ ꯂꯥꯛꯍꯧꯔꯕꯅꯦ꯫ ꯍꯧꯒꯠꯂꯣꯀꯣ꯫ ꯁꯛꯍꯦꯟ ꯉꯔꯥꯡ ꯃꯥꯅ ꯍꯥꯏꯈꯤꯕ ꯋꯥꯗꯨ ꯀꯥꯎꯈꯤꯕꯒꯨꯝ ꯃꯃꯤꯠꯇꯨ ꯎꯏꯔꯨꯝ ꯎꯏꯔꯨꯝ ꯄꯥꯡꯗꯨꯅ ꯃꯃꯥꯗ ꯐꯂꯞ ꯐꯂꯞ ꯌꯦꯡꯂꯛꯏ꯫ ꯇꯥ ꯀꯨꯃꯥꯔꯅ ꯉꯥꯏꯍꯧꯋꯦ ꯑꯗꯨꯕꯨ ꯑꯌꯨꯛ ꯉꯟꯇꯥꯁꯤꯗ ꯀꯥꯏ ꯆꯠꯁꯦ ꯍꯥꯏꯅꯣ? ꯍꯥꯏ, ꯉꯥꯎꯁꯤꯟꯅꯔꯛꯀꯅꯨ꯫ ꯅꯪꯅ ꯊꯕꯛ ꯑꯃ ꯆꯠꯂꯨꯁꯤ, ꯉꯟꯅ ꯂꯥꯛꯑꯣ ꯍꯥꯏ ꯍꯥꯏꯁꯤꯗꯤ꯫ ꯌꯥꯝ ꯊꯨꯅ ꯍꯧꯒꯠꯂꯨ꯫ ꯑꯗꯨꯒꯅꯦ, ꯅꯪꯒ ꯉꯥꯡꯅꯔꯨ ꯂꯥꯎ꯫ ꯇꯥꯕ꯭ꯔꯥ ꯑꯩꯅ ꯍꯥꯏꯁꯦ? ꯀꯩꯅꯣ ꯍꯥꯏꯁꯤꯕꯣ? ꯑꯩꯅ ꯊꯕꯛ ꯆꯠꯂꯨꯁꯤ ꯍꯥꯏꯌꯦꯕ? ꯍꯧꯖꯤꯛꯄꯣ? ꯑꯁ, ꯀꯥꯏꯗ? ꯀꯩ ꯊꯕꯛꯅꯣ ꯍꯥꯏꯁꯤꯕꯣ? ꯌꯥꯝ ꯌꯦꯡꯅꯤꯡꯗꯦꯀꯣ꯫ ꯑꯌꯨꯛꯁꯤꯗ ꯃꯣꯟꯗ꯭ꯔꯪ ꯁꯥꯟꯅꯔꯤꯕ ꯍꯥꯏꯗꯨꯔꯣ? ꯍꯧꯒꯠꯂꯣ, ꯍꯧꯒꯠꯂꯣ꯫ ꯅꯆꯤꯟ ꯅꯌꯥꯗꯣ ꯐꯖꯅ ꯁꯦꯡꯗꯣꯛꯂꯒ ꯃꯈꯥꯗ ꯊꯨꯅ ꯀꯨꯝꯃꯛꯎ꯫ ꯑꯗꯨꯒ ꯂꯣꯏꯅ ꯈꯪꯉꯅꯤ꯫ ꯋꯥ ꯃꯈꯥ ꯇꯥꯔꯝꯗ ꯊꯥꯔꯤꯛꯁꯨ ꯔꯨꯝ ꯑꯗꯨꯗꯒꯤ ꯄ꯭ꯔꯞ ꯄ꯭ꯔꯞ ꯊꯣꯛꯈ꯭ꯔꯦ꯫ ꯁꯛꯍꯦꯟ ꯃꯀꯣꯛꯇꯨꯁꯨ ꯀꯥ ꯍꯦꯟꯅ ꯆꯤꯛꯂꯝꯃꯤ꯫ ꯇꯨꯝꯂꯝꯕꯗꯒꯤ ꯐꯨꯛ ꯍꯧꯒꯠꯂꯒ ꯇꯨꯃꯤꯟ ꯐꯝꯃꯤ꯫ ꯃꯈꯨꯠꯇꯨꯅ ꯃꯀꯣꯛꯇ ꯍꯥꯏꯐꯦꯠ ꯊꯝꯗꯨꯅ ꯉꯔꯥꯡꯒꯤ ꯊꯧꯗꯣꯛ ꯄꯨꯝꯕ ꯅꯤꯡꯁꯤꯡꯅꯕ ꯀꯟꯅ ꯍꯣꯠꯅꯔꯤ꯫ ꯉꯥꯏꯍꯥꯛꯀꯤ ꯇꯨꯡꯗ ꯒ꯭ꯌꯥꯟꯁꯨ ꯇꯞꯅ ꯇꯞꯅ ꯂꯥꯛꯂꯕꯗ ꯁꯛꯍꯦꯟ ꯄꯤꯁꯨꯝ ꯑꯅꯤꯗꯣ ꯈꯖꯤꯛ ꯁꯨꯛꯆꯤꯟꯅꯗꯨꯅ ꯃꯆꯤꯟꯗ ꯇꯞꯂꯞꯅ ꯁꯣꯜꯂꯤ꯫ ꯑꯁ, ꯑꯩꯁꯤꯗꯦꯕ ꯀꯗꯥꯏꯗ ꯑꯃꯨꯛ ꯍꯥꯏꯔꯨꯔꯤꯅꯣ ꯈꯪꯗꯦꯕ꯫ ꯉꯥꯏꯍꯥꯛꯇ ꯇꯨꯝꯈꯤꯒꯦ ꯇꯧꯕꯁꯤꯗ꯫ ꯍꯣꯏꯅꯦ, ꯆꯨꯝꯃꯤꯅꯦ꯫ ꯉꯔꯥꯡ ꯇꯥ ꯀꯨꯃꯥꯔꯗ ꯉꯁꯤ ꯊꯕꯛ ꯑꯃ ꯆꯠꯂꯨꯁꯤꯅ ꯍꯥꯏꯈꯤꯕꯅꯤꯅꯦ꯫ ꯅꯨꯡꯉꯥꯏꯗꯧꯔꯤ꯫ ꯍꯧꯖꯤꯛꯄꯨ ꯀꯗꯥꯏꯗꯅꯣ ꯆꯠꯂꯨꯗꯣꯏꯁꯤꯕꯣ? ꯍꯦꯔꯥ, ꯁꯤꯕꯨ ꯋꯥ ꯑꯣꯏꯅ ꯇꯧꯔꯗꯅ ꯁ꯭ꯋꯥꯏꯐꯥꯎꯗꯪ ꯆꯠꯂꯨꯔꯒ ꯀꯣꯛ ꯍꯜꯂꯛꯑꯒ ꯂꯣꯏꯔꯦꯗꯅ꯫ ꯑꯁꯤ ꯍꯥꯏꯅ ꯍꯥꯏꯅ ꯁꯛꯍꯦꯟ ꯍꯧꯒꯠꯀꯦ ꯇꯧꯕꯗ ꯃꯃꯤꯠꯇꯨ ꯈꯪꯂꯥꯎ ꯂꯥꯎꯊꯣꯛꯂꯒ ꯃꯈꯣꯡꯗꯨꯗ ꯌꯦꯡꯂꯛꯄꯗ ꯎꯔꯦ, ꯈꯣꯡꯎꯞ ꯇꯣꯡꯂꯒ ꯇꯨꯝꯂꯝꯕ ꯑꯗꯨ꯫ ꯑꯗꯨꯇꯗ ꯅꯤꯡꯁꯤꯡꯂꯛꯏ, ꯉꯔꯥꯡ ꯃꯥꯅ ꯅꯨꯄꯤꯗꯨꯗ ꯇꯥꯊꯤ ꯇꯥꯊꯤ ꯆꯩꯕꯤꯈꯤꯕ ꯃꯌꯥꯝꯗꯨ꯫ ꯑꯗꯨꯃꯛꯅ ꯃꯥ ꯅꯤꯡꯉꯝꯗꯕ ꯐꯥꯎꯔꯛꯄꯗꯤ ꯅꯠꯇꯦ꯫ ꯃꯁꯥꯗꯨ ꯏꯍꯩ ꯍꯩꯅꯤꯡꯗꯅ ꯈꯣꯡꯎꯞꯇꯨ ꯇꯞꯅ ꯂꯧꯊꯣꯛꯂꯒ ꯃꯣꯜꯂꯤ ꯃꯣꯜꯂꯤ ꯋꯥꯁꯔꯨꯝꯗ ꯆꯪꯈ꯭ꯔꯦ꯫ ꯀꯨꯏꯗꯦ, ꯋꯥꯁꯔꯨꯝꯗꯒꯤ ꯊꯣꯛꯂꯛꯂꯒ ꯃꯈꯥꯗ ꯑꯃꯨꯛ ꯀꯨꯝꯂꯛꯂꯦ꯫ ꯂꯥꯛꯑꯣ, ꯂꯥꯛꯑꯣ, ꯅꯪ ꯇꯥ ꯀꯨꯃꯥꯔꯁꯨꯅꯦ ꯉꯥꯏꯔꯤꯕꯅꯤ꯫ ꯍꯣꯏ, ꯄꯥꯕꯨꯡ꯫ ꯃꯅꯤꯆꯟꯗ꯭ꯔ ꯃꯆꯥꯕꯨ ꯎꯕꯗ ꯆꯤꯝꯕꯥꯜ ꯀꯥꯡꯂꯛꯏ꯫ ꯑꯁꯤꯈꯛ ꯍꯥꯏꯔꯒ ꯁꯛꯍꯦꯟ ꯀꯨꯃꯥꯔꯒꯤ ꯅꯥꯀꯟꯗ ꯆꯪꯁꯤꯟꯗꯨꯅ ꯐꯝꯃꯤ꯫ ꯃꯤꯒꯤ ꯄꯨꯃꯤꯠ ꯏꯔꯥꯡ ꯈꯪꯕ ꯀꯨꯃꯥꯔ ꯉꯁꯤ ꯁꯛꯍꯦꯟꯒꯤ ꯃꯇꯧꯁꯤꯗ ꯀꯔꯤꯒꯨꯝꯕ ꯑꯃꯗꯤ ꯂꯩꯔꯦ ꯈꯪꯉꯤ꯫ ꯑꯗꯨꯕꯨ ꯈꯪꯂꯕꯁꯨ ꯆꯤꯝꯕꯥꯜ ꯂꯥꯅꯗꯤ ꯍꯥꯏꯔꯨꯗ꯭ꯔꯦ꯫ ꯇꯟꯖꯥ ꯑꯗꯨꯗ ꯊꯥꯖ ꯇ꯭ꯔꯦ ꯑꯄꯥꯛꯄ ꯑꯃꯗ ꯆꯥ ꯈꯔꯒ ꯆꯥꯅꯕ ꯈꯔꯒ ꯄꯨꯗꯨꯅ ꯊꯣꯛꯂꯛꯏ꯫ ꯃꯗꯨ ꯎꯕꯗ ꯅꯨꯄꯥꯗꯨꯗꯤ ꯄꯤꯁꯨꯝ ꯑꯅꯤꯗꯨ ꯁꯨꯛꯆꯤꯟꯈ꯭ꯔꯦ꯫ ꯊꯥꯖ ꯑꯇꯞꯄ ꯈꯣꯟꯖꯦꯜꯗ ꯋꯥꯍꯩ ꯈꯔ ꯍꯥꯏꯔꯛꯏ꯫ ꯕꯕꯥ, ꯆꯥ꯫ ꯌꯥꯔꯦ, ꯌꯥꯔꯦ, ꯊꯝꯃꯣ꯫ ꯀꯀꯥꯒꯤꯁꯨ ꯆꯥꯁꯤꯗ ꯂꯩꯖꯔꯦ꯫ ꯊꯝꯃꯣ, ꯊꯝꯃꯣ꯫ ꯊꯥꯖ ꯁꯛꯍꯦꯟꯒꯤ ꯃꯅꯥꯛ ꯌꯧꯔꯛꯄꯗ ꯃꯁꯥꯗꯨ ꯍꯥꯏꯐꯦꯠꯇꯤ ꯈꯟꯖꯥꯅꯩ꯫ ꯑꯗꯨꯕꯨ ꯑꯍꯜ ꯑꯅꯤꯗꯨꯒꯤ ꯃꯃꯥꯡꯗ ꯐꯖꯗ꯭ꯔꯦ ꯈꯟꯗꯨꯅ ꯆꯥ ꯀꯞꯇꯨꯃ ꯄꯥꯏꯈꯠꯂꯒ ꯁꯛꯍꯦꯟꯗ ꯄꯤꯔꯛꯏ꯫ ꯇꯥꯃꯣꯆꯧ, ꯆꯥ꯫ ꯀꯧꯔꯛꯂꯤꯕ ꯃꯤꯡꯒꯧꯗꯨ ꯇꯥꯕꯗ ꯁꯛꯍꯦꯟꯗꯤ ꯈꯪꯄ꯭ꯔꯦꯛꯄꯨ ꯈꯪꯉꯤ꯫ ꯍꯟꯅ ꯌꯦꯡꯂꯛꯄꯁꯨ ꯇꯧꯗꯦ꯫ ꯑꯍꯜ ꯑꯅꯤꯗꯨ ꯂꯩꯕꯅ ꯃꯥꯁꯨ ꯂꯧꯗ ꯌꯥꯗꯗꯨꯅ ꯂꯧꯏ꯫ ꯊꯥꯔꯤꯛꯁꯨ ꯏꯃꯨꯡꯗꯒꯤ ꯇꯍꯥ ꯇꯍꯥ ꯊꯣꯛꯂꯛꯇꯨꯅ ꯃꯃꯧꯗ ꯈꯖꯤꯛ ꯌꯦꯡꯂꯛꯏ꯫ ꯕꯦꯝꯃ, ꯆꯠꯂꯣ, ꯆꯠꯂꯣ꯫ ꯅꯪꯒꯤꯁꯨ ꯆꯥꯗꯣ ꯂꯧꯔꯨꯔꯣ꯫ ꯑꯗꯨꯒꯅꯦ, ꯁꯤꯗ ꯄꯨꯟꯅ ꯊꯛꯑꯁꯤ꯫ ꯏꯃꯥ, ꯑꯩꯗꯤ ꯑꯩꯈꯣꯏ ꯊꯣꯏꯒ ꯑꯣꯏꯅ ꯊꯛꯃꯤꯟꯅꯔꯨꯔꯒꯦ꯫ ꯑꯦ ꯑꯦ, ꯃꯥ ꯉꯥꯏ ꯂꯩꯔꯗꯤ ꯇꯣꯛꯑ ꯄꯣꯠꯅꯤ꯫ ꯄꯥꯛꯅꯒ ꯍꯧꯒꯠꯄꯤꯒꯗꯕ ꯅꯠꯇꯦ꯫ ꯍꯣꯔꯦꯟ ꯊꯦꯡꯉꯤꯒꯦ ꯍꯧꯒꯠꯂꯒ ꯆꯥꯅꯤꯡꯉꯤꯒ ꯆꯥꯅꯤꯡꯗꯦꯒ ꯍꯥꯏꯗꯅ ꯃꯔꯩ ꯑꯃꯨꯛ ꯇꯧ ꯂꯩꯗꯣꯏꯅꯦ꯫ ꯃꯃꯥꯅ ꯍꯥꯏꯔꯤꯕꯗꯨ ꯇꯥꯕꯗ ꯊꯣꯡꯖꯤꯟ ꯃꯌꯥꯗ ꯂꯦꯞꯂꯝꯕ ꯉꯥꯟꯊꯣꯏꯅ ꯋꯥꯗꯨ ꯇꯥꯞ ꯑꯣꯛꯂꯛꯏ꯫ ꯑꯩꯅꯦ, ꯅꯣꯏꯅ ꯉꯥꯡꯅꯔꯤꯗꯣ ꯂꯣꯏꯅ ꯇꯥꯏꯀꯣ꯫ ꯅꯍꯥꯟꯈꯩ ꯌꯥꯍꯧ ꯊꯦꯡꯖꯔꯁꯨ ꯁꯤꯗꯒꯤꯗꯤ ꯏꯅꯝꯃ ꯂꯥꯛꯑꯕꯅꯤꯅ ꯅꯨꯡꯇꯤꯒꯤ ꯉꯜꯂꯅꯤ ꯍꯥꯏꯖꯔꯤꯕ ꯅꯠꯇ꯭ꯔꯣ, ꯏꯅꯝꯃ? ꯃꯥꯅꯦ, ꯃꯥꯅꯦ꯫ ꯍꯩꯃꯥ, ꯈꯪꯉꯤꯅꯦ꯫ ꯃꯁꯤꯗꯤ ꯅꯪꯅꯕꯨ ꯑꯗꯨꯃꯥꯏꯅ ꯚꯥꯞ ꯇꯥꯅꯤ ꯍꯥꯏꯔꯗꯤ ꯏꯃꯥꯗꯤ ꯍꯔꯥꯎꯔꯤꯕꯅꯤꯅꯦ꯫ ꯐꯔꯦ, ꯐꯔꯦ, ꯑꯗꯨꯗꯤ ꯅꯅꯝꯃꯒ ꯅꯕꯥꯅꯤ ꯊꯛꯃꯤꯟꯅꯔꯣꯀꯣ꯫ ꯍꯣꯏ, ꯏꯃꯥ꯫ ꯊꯥꯔꯤꯛꯁꯨ ꯄ꯭ꯔꯞ ꯄ꯭ꯔꯞ ꯂꯥꯛꯇꯨꯅ ꯃꯄꯨꯔꯣꯏꯕꯒꯤ ꯅꯥꯀꯟꯗ ꯁꯠ ꯐꯝꯊꯩ꯫ ꯃꯅꯤꯆꯟꯗ꯭ꯔ ꯆꯥꯗꯨ ꯁꯤꯞ ꯑꯃ ꯆꯤꯡꯂꯒ ꯃꯣꯃꯣꯟ ꯅꯣꯛꯅ ꯋꯥꯍꯩ ꯈꯔ ꯍꯥꯏꯔꯛꯏ꯫ ꯏꯃꯧꯅ ꯂꯣꯟꯕ ꯆꯥꯁꯤꯗꯤ ꯁꯩꯇ ꯑꯋꯣꯏꯕ ꯍꯥꯏꯗꯅ ꯀꯥꯟꯅꯗꯦꯍꯦ꯫ ꯈꯨꯍꯥꯎ ꯑꯃ꯫ ꯁꯨꯃꯥꯏꯅ ꯍꯥꯎꯕ ꯆꯥꯁꯤꯗꯤ ꯑꯃꯨꯛꯇ ꯊꯛꯇ꯭ꯔꯤꯅꯦ꯫ ꯀꯨꯃꯥꯔ, ꯅꯪꯁꯨ ꯊꯛꯑꯒ ꯌꯦꯡꯉꯨꯗꯅ꯫ ꯀꯨꯃꯥꯔꯁꯨ ꯊꯤꯟꯊꯗꯅ ꯅꯣꯛꯃꯤ ꯅꯣꯛꯃꯤ ꯆꯥꯗꯨ ꯁꯤꯞ ꯑꯃ ꯐꯠ ꯆꯤꯡꯏ꯫ ꯍꯥꯎꯋꯦ꯫ ꯁꯤꯗꯤ ꯏꯃꯥ ꯏꯕꯦꯝꯃꯒ ꯂꯣꯏ ꯂꯩꯍꯧꯔꯦꯀꯣ꯫ ꯅꯨꯡꯇꯤꯒꯤꯕꯨ ꯊꯛꯅꯤꯡꯉꯛꯀꯗꯧꯔꯤꯅꯦ꯫ ꯀꯨꯃꯥꯔ, ꯑꯩꯅ ꯈꯟꯕ ꯏꯃꯧꯅꯕꯨ ꯁꯣꯏ ꯍꯥꯏꯕ꯭ꯔꯣ? ꯌꯦꯡꯉꯨꯗꯅ ꯃꯁꯛꯁꯦ꯫ ꯍꯣꯏ, ꯏꯃꯥꯅ ꯍꯥꯏꯁꯨ ꯍꯥꯏꯕꯅꯤ꯫ ꯃꯁꯛꯀꯤ ꯍꯥꯏꯔꯨꯔꯗꯤ ꯆꯥꯛ ꯏꯁꯤꯡ ꯊꯣꯡꯕꯁꯨ ꯐꯖꯅ ꯍꯩꯔꯝꯒꯗꯕ ꯃꯥꯜꯂꯦ꯫ ꯁꯥꯟꯅꯔꯤꯕ ꯋꯥꯔꯤꯗꯨ ꯇꯥꯅꯤꯡꯗ꯭ꯔꯦ ꯍꯥꯏꯒꯨꯝ ꯁꯛꯍꯦꯟ ꯃꯉꯛꯇꯨ ꯈꯖꯤꯛ ꯏꯟꯗꯨꯅ ꯃꯕꯨꯛꯅꯤꯡꯗ ꯑꯁꯨꯝꯅ ꯈꯜꯂꯤ꯫ ꯆꯥꯅ ꯍꯥꯎꯗꯅ ꯀꯌꯥꯝ ꯍꯥꯎꯗꯣꯏꯅꯣ? ꯋꯥꯔꯤꯅꯤ ꯀꯥꯏꯅ ꯇꯥꯅꯤꯡꯗꯕꯅ꯫ ꯊꯛꯀꯦꯒ ꯈꯜꯂꯝꯕꯅꯤ, ꯊꯛꯑꯣꯏ ꯑꯝꯇ꯫ ꯑꯁꯨꯝꯅ ꯂꯩꯔꯤꯉꯩ ꯀꯨꯃꯥꯔꯅ ꯋꯥꯗꯨ ꯃꯈꯥ ꯇꯥꯔꯛꯏ꯫ ꯏꯕꯨꯡꯉꯣ, ꯑꯩꯁꯨ ꯉꯁꯤꯗꯤ ꯑꯣꯐꯤꯁꯀꯤ ꯐꯥꯏꯜꯁꯦ ꯁꯤꯟꯒꯗꯕꯁꯨ ꯈꯔ ꯂꯩꯍꯧꯋꯤ꯫ ꯑꯗꯨꯅ ꯌꯥꯔꯒꯗꯤ ꯍꯣꯔꯦꯟꯁꯦ ꯈꯔ ꯉꯟꯅ ꯍꯜꯂꯛꯄ ꯌꯥꯒꯗ꯭ꯔꯣ? ꯑꯩꯁꯨ ꯑꯗꯨ ꯍꯥꯏꯒꯦ ꯈꯜꯂꯝꯕꯅꯤ꯫ ꯆꯠꯊꯣꯛꯄ ꯍꯥꯏꯕꯁꯦ ꯉꯟꯅ ꯍꯜꯂꯛꯀꯅꯤ, ꯊꯦꯡꯅ ꯍꯜꯂꯛꯀꯅꯤ ꯇꯝꯕ ꯉꯝꯕ ꯅꯠꯇꯕꯅꯤꯅ, ꯇꯥ ꯀꯨꯃꯥꯔ ꯐꯔꯛ ꯇꯥꯗꯧ ꯑꯣꯏꯔꯒꯗꯤ ꯔꯣꯍꯤꯠꯀ ꯑꯗꯨꯝ ꯆꯠꯂꯁꯨ ꯌꯥꯔꯅꯤꯗ꯫ ꯑꯗꯨꯗꯤ ꯑꯩ ꯌꯥꯎꯗ꯭ꯔꯁꯨ ꯌꯥꯔꯅꯤꯀꯣ? ꯌꯥꯔꯅꯤ꯫ ꯍꯌꯦꯡꯒꯤ ꯄꯦꯟꯗꯤꯡꯗ ꯂꯩꯔꯤꯕ ꯐꯥꯏꯜꯁꯤꯡꯗꯣ ꯅꯟꯁꯤꯟꯅꯔꯒ ꯂꯩꯇꯅꯕ ꯇꯥ ꯀꯨꯃꯥꯔꯅ ꯐꯖꯅ ꯁꯤꯟꯕꯤꯍꯧꯔꯣ꯫ ꯍꯣꯏ, ꯍꯣꯏ꯫ ꯋꯥꯁꯦ ꯍꯥꯏꯔꯒ ꯁꯛꯍꯦꯟ ꯐꯝꯂꯝꯕꯗꯒꯤ ꯐꯨꯛ ꯍꯧꯒꯠꯂꯤ꯫ ꯃꯇꯧꯗꯨꯗ ꯊꯥꯔꯤꯛ ꯃꯆꯥꯕꯨ ꯈꯥꯝꯂꯛꯂꯝꯃꯤ꯫ ꯏꯕꯨꯡ ꯑꯆꯧꯕ, ꯀꯩꯗꯧꯔꯦ? ꯆꯥ ꯊꯛꯇ꯭ꯔꯗꯤ? ꯊꯛꯅꯤꯡꯗ꯭ꯔꯦ꯫ ꯍꯥꯏ, ꯀꯥꯔꯟ ꯇꯧꯅꯨ꯫ ꯆꯥ ꯄꯥꯝꯈ꯭ꯔꯕ ꯅꯪꯅ ꯊꯛꯅꯤꯡꯗ꯭ꯔꯦꯗꯤ ꯀꯩꯅꯣ? ꯇꯧꯅꯨ, ꯇꯧꯅꯨ꯫ ꯃꯤ ꯑꯉꯥꯡꯁꯤꯅ ꯈꯪꯉꯒ ꯅꯨꯡꯉꯥꯏꯔꯣꯏ꯫ ꯋꯥꯈꯜ ꯌꯥꯎꯗꯕ ꯇꯧꯅꯨꯀꯣ꯫ ꯁꯛꯍꯦꯟ ꯃꯃꯥꯅ ꯍꯥꯏꯔꯤꯕꯗꯨ ꯇꯥꯁꯤꯟꯅꯗ ꯃꯥꯒꯤ ꯔꯨꯝ ꯇꯝꯅ ꯇꯨꯃꯤꯟ ꯀꯥꯈꯠꯈ꯭ꯔꯦ꯫ ꯃꯄꯥ ꯏꯕꯨꯡꯉꯣꯅ ꯃꯆꯤꯟꯗ ꯇꯞꯂꯞꯅ ꯁꯣꯜꯍꯧꯏ꯫ ꯑꯣꯟꯊꯣꯛꯅ ꯋꯥꯗꯧꯔꯤꯗ ꯇꯧꯔꯤꯁꯤꯗꯤ꯫ ꯇꯧꯁꯅꯨ, ꯇꯧꯁꯅꯨ꯫ ꯃꯇꯝ ꯈꯔꯗꯤ ꯌꯦꯡꯈꯤꯁꯤꯀꯣ꯫ ꯄꯨꯛꯅꯤꯡꯅꯕꯨ ꯈꯣꯏꯗꯥꯗ꯭ꯔꯕꯗꯤꯅꯦ, ꯈꯨꯗꯛꯇ ꯍꯦꯛꯇꯅꯦ ꯈꯪꯅꯨꯡ ꯅꯨꯡꯁꯤꯌꯨ ꯍꯥꯏꯕꯁꯨ ꯌꯥꯗꯕꯅꯤ꯫ ꯃꯇꯝ ꯈꯔ ꯆꯪꯒꯅꯤ꯫ ꯑꯗꯨꯅꯅꯦ, ꯃꯃꯥ ꯅꯪꯒꯤ ꯍꯧꯅꯕꯤ ꯁꯥꯎꯔꯤꯕꯅꯤ ꯍꯥꯏꯗꯅ ꯄꯉꯥꯡ ꯉꯥꯡꯕꯗꯣ ꯇꯧꯒꯅꯨꯀꯣ꯫ ꯈꯔ ꯈꯪꯁꯤꯟꯅꯗ, ꯈꯔ ꯎꯁꯤꯟꯅꯗ ꯇꯧꯔꯒ ꯂꯩꯒꯗꯕ꯫ ꯂꯥꯏꯕꯛꯅ ꯊꯤꯔꯤꯁꯨ ꯅꯨꯄꯥ ꯃꯥꯅ ꯀꯥꯈꯠꯂꯛꯄꯒ ꯊꯥꯖꯅ ꯃꯆꯟꯒꯤ ꯀꯥꯗꯒꯤ ꯊꯣꯛꯂꯛꯄꯒ ꯃꯄꯥ ꯆꯥꯅꯅ ꯃꯔꯦꯡꯕꯥꯜ ꯑꯅꯤꯗꯨ ꯐꯠ ꯊꯦꯡꯖꯤꯟꯅꯩ꯫ ꯄꯥꯡꯒꯜ ꯑꯅꯤꯗꯨꯗꯤ ꯈꯦꯠꯅꯃꯟꯕꯅ ꯅꯨꯄꯤꯗꯨꯗꯤ ꯃꯅꯤꯡ ꯈꯖꯤꯛ ꯍꯜꯂꯤ꯫ ꯃꯇꯧꯗꯨꯗ ꯅꯨꯄꯥꯗꯨ ꯊꯃꯣꯏ ꯄꯥꯟꯗꯕ ꯑꯃꯒꯨꯝ ꯅꯨꯡꯁꯤꯅ ꯍꯪꯕꯤꯕꯒꯤ ꯃꯍꯨꯠꯇ ꯇꯊꯤ ꯇꯊꯤ ꯑꯃꯨꯛ ꯆꯩꯕꯤꯔꯝꯂꯦ꯫ ꯅꯃꯤꯠꯇꯨ ꯎꯗ꯭ꯔꯣ? ꯀꯅꯥꯏ ꯋꯥꯈꯜ ꯑꯃꯨꯛ ꯈꯜꯂꯒ ꯊꯣꯛꯂꯛꯏꯅꯣ? ꯅꯃꯥꯏ ꯊꯛ ꯊꯛꯑꯗꯅ꯫ ꯁꯣꯏꯕꯗꯤ ꯃꯥꯁꯨ ꯁꯣꯏꯔꯤꯕꯅꯤ, ꯑꯗꯨꯕꯨ ꯄꯥꯝꯗꯕ, ꯅꯨꯡꯁꯤꯗꯕ ꯍꯥꯏꯕꯁꯤꯃꯛꯇꯕꯨ ꯃꯃꯥꯏ ꯊꯛꯄꯤꯁꯨ ꯑꯃꯨꯛ ꯇꯥꯍꯟꯕꯤꯔꯦ꯫ ꯊꯥꯖ ꯃꯈꯨꯠꯇꯨꯅ ꯃꯔꯦꯡꯕꯥꯟꯗꯨ ꯅꯥꯟꯗꯨꯅ ꯃꯄꯨꯔꯣꯏꯕꯅ ꯆꯠꯈꯤꯕ ꯑꯗꯨ ꯌꯦꯡꯂꯒ ꯃꯆꯤꯟꯗ ꯇꯞꯂꯞꯅ ꯁꯣꯜꯍꯧꯏ꯫ ꯃꯤꯐꯠꯇ ꯍꯥꯏꯁꯤꯅꯦ, ꯊꯦꯡꯖꯤꯟꯕꯅ ꯃꯥꯅ ꯊꯦꯡꯖꯤꯜꯂꯛꯑꯒ ꯑꯩꯉꯣꯟꯗꯒ ꯇꯥꯏꯅꯔꯗꯅ꯫ ꯑꯁꯨꯛ ꯌꯥꯝꯅ ꯅꯨꯡꯁꯤꯕꯤꯔꯣꯏꯗꯕ ꯑꯣꯏꯔꯗꯤ ꯑꯩꯕꯨ ꯀꯔꯤꯒꯤ ꯂꯨꯍꯣꯡꯗꯨꯅ ꯂꯧꯕꯤꯔꯤꯕꯅꯣ? ꯍꯥꯏꯅꯤꯡꯕꯅꯤ ꯏꯆꯤꯜꯁꯦ ꯄꯦꯟꯅ꯫ ꯑꯗꯨꯕꯨ ꯍꯥꯏꯅꯕꯒꯤ ꯇꯥꯟꯖꯥꯗꯣ ꯑꯩ ꯁꯣꯏꯗꯅ ꯉꯥꯏꯈꯤꯅꯤ꯫ ꯃꯁꯥꯁꯤꯗ ꯃꯤꯅꯨꯡꯁꯤ ꯍꯥꯏꯕꯗꯣ ꯃꯆꯦꯠ ꯑꯃꯠꯇ ꯌꯥꯎꯗꯕ꯭ꯔꯥ? ꯅꯪꯅ ꯑꯩ ꯅꯨꯡꯁꯤꯗꯕꯒꯨꯝ ꯑꯩꯅꯁꯨ ꯅꯪꯕꯨ ꯅꯨꯡꯁꯤꯗꯦ ꯍꯥꯏꯕꯁꯦ ꯅꯪ ꯈꯪꯗ꯭ꯔ ꯃꯥꯜꯂꯦꯅꯦ꯫ ꯊꯥꯖ ꯀꯅꯥꯅꯁꯨ ꯇꯥꯕꯤꯗ꯭ꯔꯕ ꯃꯥꯒꯤ ꯄꯦꯟꯗꯕꯒꯤ ꯈꯣꯜꯂꯥꯎꯗꯨ ꯂꯥꯎꯕ ꯌꯥꯕ ꯂꯥꯎꯔꯝꯂꯒ ꯃꯃꯥꯏꯗꯨ ꯂꯩꯗꯨꯅ ꯀꯤꯆꯟꯂꯣꯝꯗ ꯂꯥꯛꯂꯦ꯫ ꯀꯨꯃꯥꯔꯁꯨ ꯉꯥꯏꯍꯥꯛ ꯂꯩꯔꯝꯂꯒ ꯆꯠꯈ꯭ꯔꯦ꯫ ꯊꯥꯔꯤꯛ ꯃꯃꯧꯒꯤ ꯃꯅꯥꯛꯇ ꯂꯥꯛꯇꯨꯅ ꯋꯥꯍꯩ ꯈꯔ ꯍꯥꯏꯔꯛꯏ꯫ ꯕꯦꯝꯃ, ꯅꯪꯕꯨ ꯆꯥꯛ ꯊꯣꯡꯕ ꯍꯧꯗꯣꯔꯕꯣ? ꯍꯣꯏ꯫ ꯑꯗꯣ ꯏꯃꯥ, ꯑꯩꯈꯣꯏ ꯀꯩ ꯌꯦꯟꯁꯥꯡ ꯊꯣꯡꯗꯣꯏꯅꯣ? ꯉꯔꯥꯡꯁꯨ ꯊꯥꯎ ꯉꯥꯛꯇ ꯆꯥꯔꯕꯅꯤꯅ ꯉꯁꯤꯗꯤ ꯑꯆꯝꯕ ꯑꯣꯏꯅ ꯇꯧꯔꯁꯤ꯫ ꯁꯤꯡꯖꯨ ꯑꯃꯒ ꯁꯨꯕ ꯍꯥꯏꯗꯨꯅꯤ꯫ ꯌꯦꯡꯉꯣꯏ, ꯐ꯭ꯔꯤꯖ ꯃꯅꯨꯡꯗ ꯉꯥ ꯑꯇꯥꯎꯕꯁꯨ ꯂꯩꯍꯧꯕꯅꯤ꯫ ꯍꯣꯏ ꯏꯃꯥ꯫ ꯇꯧꯔꯣ, ꯇꯧꯔꯣ꯫ ꯅꯆꯟꯅ ꯑꯃꯨꯛ ꯃꯥꯏ ꯀꯥꯗ ꯂꯩꯍꯧꯔꯕ꯭ꯔꯥ? ꯏꯔꯨ ꯂꯨꯅꯤꯅ ꯇꯧꯍꯧꯕꯅꯤ ꯏꯃꯥ꯫ ꯑꯦ, ꯀꯩꯅꯣꯅꯦ ꯍꯥꯏꯁꯤꯕꯣ? ꯑꯩꯕꯨ ꯃꯪꯒ ꯆꯞ ꯃꯥꯟꯅꯔꯦ ꯋꯥꯅꯤ꯫ ꯑꯁꯨꯝꯅ ꯊꯥꯔꯤꯛꯁꯨ ꯃꯃꯧ ꯂꯥꯛꯄꯗꯒꯤ ꯃꯆꯥꯅꯨꯄꯤꯒꯤ ꯑꯍꯣꯡꯕ ꯃꯇꯧꯁꯤ ꯎꯕꯗ ꯃꯣꯃꯣꯟ ꯅꯣꯛꯅ ꯊꯣꯛꯈ꯭ꯔꯦ꯫ ꯀꯨꯏꯗꯦ, ꯆꯥꯛꯁꯨ ꯂꯣꯏꯔꯗꯨꯅ ꯃꯌꯥꯝꯗꯨ ꯗꯥꯏꯅꯤꯡ ꯇꯦꯕꯜꯗꯨꯗ ꯏꯀꯣꯏ ꯀꯣꯏꯅ ꯐꯝꯃꯤ꯫ ꯊꯥꯔꯤꯛꯁꯨ ꯃꯃꯧꯗ ꯑꯣꯟꯁꯤꯜꯂꯛꯇꯨꯅ ꯋꯥꯍꯩ ꯈꯔ ꯍꯥꯏꯔꯛꯏ꯫ ꯕꯦꯝꯃ, ꯅꯪꯁꯨ ꯐꯝꯖꯔꯣ, ꯐꯝꯖꯔꯣ꯫ ꯏꯆꯥ ꯋꯥꯔꯝꯃꯅꯤ꯫ ꯏꯃꯥꯅꯦ, ꯅꯪ ꯇꯥꯃꯣꯆꯧ ꯑꯝꯇ ꯀꯧꯔꯨꯈꯤꯒꯦ꯫ ꯏꯃꯥ, ꯌꯥꯔꯅꯤꯌꯦ꯫ ꯑꯩ ꯑꯗꯨꯝ ꯀꯧꯔꯨꯔꯒꯦ꯫ ꯌꯥꯔꯗ꯭ꯔꯅꯦ ꯅꯪꯕꯣ? ꯍꯣꯏ, ꯌꯥꯔꯅꯤꯌꯦ꯫ ꯃꯃꯧꯒꯤ ꯋꯥꯗꯨ ꯇꯥꯕꯗ ꯃꯅꯤꯆꯟꯗ꯭ꯔ ꯅꯣꯛꯐꯦꯠ ꯇꯧꯖꯩ꯫ ꯉꯥꯟꯊꯣꯏꯅ ꯋꯥꯗꯨ ꯇꯥꯞ ꯑꯣꯛꯂꯛꯏ꯫ ꯏꯅꯝꯃ, ꯂꯥꯛꯑꯣ꯫ ꯇꯥꯃꯣꯆꯧꯗꯤ ꯑꯩꯈꯣꯏ ꯏꯃꯥꯅ ꯁꯥꯇ꯭ꯔ ꯇꯧꯗ꯭ꯔꯤꯈꯩ ꯂꯥꯛꯇꯕꯅꯦ꯫ ꯌꯥꯅꯤꯌꯦ꯫ ꯏꯅꯝꯃ ꯑꯗꯨꯝ ꯀꯧꯔꯨꯔꯒꯦ꯫ ꯋꯥꯁꯦ ꯍꯥꯏꯔꯝꯂꯒ ꯊꯥꯖ ꯁꯛꯍꯦꯟꯒꯤ ꯔꯨꯝ ꯇꯝꯅ ꯂꯥꯛꯂꯦ꯫ ꯇꯁꯦꯡꯅ ꯃꯥ ꯅꯨꯄꯥꯗꯨꯒꯤ ꯃꯇꯧꯗꯨꯗ ꯆꯪꯕꯗꯤ ꯇꯜꯂꯕꯅꯤ꯫ ꯑꯗꯨꯕꯨ ꯃꯥꯅꯗꯤ ꯉꯝꯍꯜꯂꯔꯣꯏ ꯈꯟꯗꯨꯅ ꯂꯥꯛꯄꯅꯤ꯫ ꯃꯥꯁꯨ ꯉꯔꯥꯡꯒꯤ ꯃꯇꯧꯗꯨꯗ ꯀꯤꯕꯗꯤ ꯐꯥꯎꯔꯤꯕꯅꯤ꯫ ꯊꯣꯡꯖꯤꯟ ꯃꯌꯥꯗꯨ ꯌꯧꯔꯛꯄꯗ ꯉꯥꯏꯍꯥꯛ ꯂꯦꯞꯇꯨꯅ ꯉꯥꯁꯤꯜꯂꯤꯕ ꯊꯣꯡꯗꯨ ꯇꯞꯅ ꯍꯥꯡꯗꯣꯛꯇꯨꯅ ꯆꯪꯂꯛꯏ꯫ MM story collection channel ꯑꯁꯤꯕꯨ ꯂꯥꯏꯛ, ꯁꯤꯌꯔ, ꯁꯕꯁꯀ꯭ꯔꯥꯏꯕ, ꯀꯃꯦꯟꯠ ꯁꯨꯡꯁꯣꯏ ꯁꯣꯏꯗꯅ ꯇꯧꯕꯤꯔꯝꯃꯨ꯫ ꯁꯣꯏꯈꯤ ꯂꯥꯟꯈꯤꯕ ꯌꯥꯎꯔꯕꯁꯨ ꯚꯤꯌꯨꯋꯔꯁ ꯈꯨꯗꯤꯡꯃꯛꯅ ꯉꯥꯛꯄꯤꯌꯨ꯫